ꯂꯤꯛꯂꯥꯏ ꯑꯩꯒꯤ ꯑꯣꯏꯒꯅꯤ꯫ ꯑꯗꯨꯒ ꯃꯥꯒ ꯅꯛꯅꯔꯤꯕ ꯃꯤꯁꯛꯇꯨꯁꯨ ꯑꯩꯅ ꯁꯣꯏꯗꯅ ꯍꯥꯠꯀꯅꯤ, ꯍꯦꯛ ꯊꯦꯡꯅꯕ ꯃꯐꯝꯗ꯫" ꯖꯦꯝꯁ ꯑꯃꯗꯤ ꯃꯣꯅꯤꯁꯅ, "ꯍꯥꯠꯀꯗꯕꯅꯤ꯫" ꯑꯁꯨꯝꯅ ꯔꯣꯀꯤꯅ ꯌꯨꯍꯦꯟꯕꯕꯨ ꯊꯦꯡꯅꯕ ꯃꯐꯝꯗ ꯍꯥꯠꯀꯅꯤ ꯍꯥꯏꯗꯨꯅ ꯂꯩꯈ꯭ꯔꯦ꯫ ꯃꯇꯝꯁꯨ ꯑꯁꯨꯝ ꯑꯁꯨꯝ ꯍꯧꯈꯤ꯫ 12 ꯔꯤꯖꯜꯠ ꯑꯥꯎꯠ ꯇꯧꯈ꯭ꯔꯦ꯫ ꯌꯨꯍꯦꯟꯕꯅ ꯇꯣꯄꯔ ꯑꯣꯏꯈ꯭ꯔꯦ꯫ ꯁꯥꯌꯣꯟꯒꯤ ꯍꯦꯟꯊꯣꯏꯕꯒꯁꯨ NDA ꯈꯜꯂꯛꯄꯗꯒꯤ ꯄꯨꯅꯦꯗ ꯇ꯭ꯔꯦꯅꯤꯡ ꯇꯧꯈ꯭ꯔꯦ꯫ ꯌꯨꯍꯦꯟꯕꯒ ꯔꯣꯍꯟꯒꯁꯨ ꯗꯦꯜꯂꯤꯗ ꯃꯈꯥ ꯇꯝꯕ ꯆꯠꯅꯕ ꯐ꯭ꯂꯥꯏꯠ ꯇꯤꯀꯦꯠ ꯀꯛꯈ꯭ꯔꯦ꯫ ꯌꯨꯍꯦꯟꯕ ꯐꯣꯟꯗ ꯋꯥꯔꯤ ꯁꯥꯔꯤ꯫ "ꯍꯪꯆꯤꯠꯅꯤ ꯆꯠꯇꯣꯏꯁꯦ꯫" ꯍꯦꯟꯊꯣꯏꯕꯅ, "ꯆꯠꯂꯝꯗꯥꯏꯒꯤ ꯎꯅꯔꯣꯏꯗ꯭ꯔꯣ?" "ꯎꯅꯗꯣꯏꯅꯦ꯫ ꯍꯧꯖꯤꯛ ꯗ꯭ꯔꯦꯁ ꯂꯣꯏꯁꯤꯜꯂꯕꯅꯤ ꯆꯠꯇꯧꯒꯤ꯫" "ꯎꯅꯒꯗꯝꯅꯤ, ꯎꯅꯒꯗꯝꯅꯤ꯫" "ꯁꯥꯌꯣꯟ ꯄꯥꯏꯍꯜꯂꯣ ꯑꯝꯇ꯫" "ꯍꯣꯏ, ꯄꯥꯏꯍꯜꯂꯛꯀꯦ꯫ ꯍꯜꯂꯣ, ꯇꯥꯃꯣ꯫ ꯅꯪ ꯅꯥꯎꯕꯨ ꯐꯖꯅ ꯌꯦꯡꯁꯤꯟꯕ ꯅꯠꯇ꯭ꯔꯣ?" "ꯌꯦꯡꯁꯤꯜꯂꯦ ꯇꯥꯃꯣ꯫" "ꯐꯔꯦ, ꯑꯗꯨꯗꯤ ꯑꯩ ꯊꯝꯃꯒꯦ꯫ ꯅꯇꯩꯃ ꯎꯅꯕ ꯆꯠꯇꯣꯏꯅꯤ, ꯊꯦꯡꯈ꯭ꯔꯅꯤ꯫" "ꯍꯣꯏ, ꯊꯝꯃꯣ ꯇꯥꯃꯣ꯫" ꯑꯁꯨꯝꯅ ꯐꯣꯟ ꯊꯝꯈ꯭ꯔꯕ ꯃꯇꯨꯡ ꯌꯨꯍꯦꯟꯕ ꯂꯤꯛꯂꯥꯏꯕꯨ ꯎꯅꯕ ꯂꯥꯛꯏ꯫ ꯃꯐꯝ ꯑꯃꯗ ꯒꯥꯔꯤꯗꯨ ꯈꯥꯝꯂꯒ ꯌꯨꯍꯦꯟꯕ ꯂꯤꯛꯂꯥꯏꯕꯨ ꯂꯥꯛꯄ ꯉꯥꯏꯔꯤ꯫ ꯉꯥꯏꯍꯥꯛ ꯂꯩꯔꯕ ꯃꯇꯨꯡ ꯂꯤꯛꯂꯥꯏꯁꯨ ꯂꯥꯛꯏ꯫ ꯌꯨꯍꯦꯟꯕ ꯂꯤꯛꯂꯥꯏꯗ ꯅꯣꯛꯐꯦꯠ ꯇꯧꯅ ꯍꯥꯏꯔꯛꯏ, "ꯆꯦ ꯅꯨꯡꯁꯤꯕꯤ, ꯀꯩꯒꯤꯅꯣ ꯊꯦꯡꯂꯤꯗꯤ?" "ꯈꯔ ꯊꯦꯡꯈ꯭ꯔꯦ, ꯁꯥꯎꯅꯨꯀꯣ꯫" "ꯁꯥꯎꯗꯦ, ꯑꯗꯨ ꯂꯥꯛꯑꯣ ꯆꯠꯁꯦ, ꯊꯦꯡꯈ꯭ꯔꯦ꯫" ꯑꯁꯨꯝꯅ ꯑꯅꯤꯗꯣ ꯒꯥꯔꯤ ꯊꯧꯗꯨꯅ ꯒꯥꯔꯗꯦꯟ ꯑꯃꯗ ꯂꯥꯛꯏ꯫ ꯒꯥꯔꯤꯗꯨ ꯈꯥꯝꯂꯒ ꯑꯅꯤꯗꯣ ꯒꯥꯔꯗꯦꯟ ꯃꯅꯨꯡꯗ ꯆꯪꯂꯛꯏ꯫ "ꯅꯥꯄꯤ ꯃꯊꯛꯁꯤꯗ ꯑꯣꯏꯅ ꯐꯝꯁꯦ, ꯇꯟꯕ꯭ꯔꯣ ꯆꯦ?" "ꯇꯟꯗꯦ꯫" ꯑꯅꯤꯗꯣ ꯇꯞꯅ ꯐꯝꯃꯤ꯫ "ꯆꯦ, ꯀꯩ ꯃꯊꯦꯜ ꯆꯥꯔꯛꯀꯦ?" "ꯏꯔꯣꯟꯕ ꯆꯥꯔꯛꯏ꯫ ꯅꯪꯗꯤ ꯀꯩ ꯃꯊꯦꯜ ꯆꯥꯔꯛꯀꯦ?" "ꯑꯩꯁꯨ ꯏꯔꯣꯟꯕ ꯆꯥꯔꯛꯏ ꯆꯦ꯫" "ꯌꯨꯍꯦꯟꯕ, ꯃꯄꯥꯟꯗ ꯂꯩꯔꯒ ꯉꯥꯎꯁꯤꯟꯅꯒꯅꯨꯀꯣ꯫" "ꯑꯩꯁꯤꯕꯨ ꯌꯥꯝ ꯉꯥꯎꯁꯤꯟꯅꯕ ꯃꯤꯗꯧꯅ꯫ ꯑꯩ ꯈꯔ ꯈꯔ ꯆꯒꯠꯅꯩꯁꯦ ꯆꯦꯒ ꯂꯣꯏꯅꯔꯀꯥꯟꯗ ꯈꯛꯇꯅꯤ꯫ ꯑꯇꯩ ꯃꯇꯝꯗꯗꯤ ꯄꯨꯔꯥ ꯁꯥꯙꯨꯅꯤꯀꯣ꯫" "ꯂꯥꯏꯔꯤꯛ ꯀꯟꯅ ꯄꯥꯎꯀꯣ꯫ ꯅꯪ ꯃꯤꯊꯣꯏꯕ ꯃꯤꯍꯦꯟꯕ ꯑꯣꯏꯗ ꯌꯥꯔꯣꯏꯀꯣ꯫" "ꯍꯣꯏꯕ, ꯑꯣꯏꯅꯤꯕ ꯆꯦ ꯅꯨꯡꯁꯤꯕꯤ꯫ ꯑꯩꯗꯤ ꯆꯦꯅ ꯇꯧ ꯍꯥꯏꯕ ꯈꯨꯗꯤꯡ ꯂꯣꯏꯅ ꯇꯧꯅꯤ꯫ ꯆꯦꯅ ꯌꯥꯗꯕ ꯑꯩ ꯑꯃꯠꯇ ꯇꯧꯖꯔꯣꯏ꯫" ꯂꯤꯛꯂꯥꯏ ꯅꯨꯡꯁꯤꯅ ꯌꯨꯍꯦꯟꯕꯗ ꯌꯦꯡꯂꯒ ꯇꯞꯅ ꯀꯧꯔꯛꯏ, "ꯌꯨꯍꯦꯟꯕ꯫" "ꯍꯥꯎꯅꯤ ꯆꯦ ꯅꯨꯡꯁꯤꯕꯤ꯫" "ꯀꯔꯤꯒꯨꯝꯕ ꯅꯪꯅ ꯑꯩ ꯅꯠꯇꯕ ꯀꯅꯥꯒꯨꯝꯕꯤ ꯑꯃ ꯈꯣꯏꯗꯥꯕ ꯅꯨꯡꯁꯤꯕ ꯂꯥꯛꯂꯕꯁꯨ, ꯅꯪ ꯆꯠꯈꯣꯀꯣ, ꯑꯩꯕꯨ ꯊꯥꯗꯣꯛꯇꯨꯅ꯫ ꯑꯩ ꯀꯔꯤꯁꯨ ꯈꯜꯂꯣꯏ, ꯌꯨꯍꯦꯟꯕ꯫" "ꯆꯦ, ꯀꯩꯅꯣ ꯍꯥꯏꯗꯣ? ꯑꯩꯒꯤ ꯄꯨꯟꯁꯤꯗ ꯀꯅꯥꯁꯨ ꯂꯥꯛꯑꯔꯣꯏ, ꯆꯦ ꯅꯠꯇꯅ꯫ ꯆꯦꯅ ꯑꯩꯒꯤ ꯑꯍꯥꯟꯕꯅꯦ, ꯑꯔꯣꯏꯕꯁꯨꯅꯦ꯫ ꯆꯦꯁꯦ ꯑꯩꯒꯤ ꯄꯨꯝꯅꯃꯛꯅꯦ꯫" "ꯅꯪꯒ ꯑꯩꯒꯒꯤ ꯅꯨꯡꯁꯤꯕꯁꯤꯗꯤ ꯑꯣꯏꯊꯣꯛꯄ ꯌꯥꯔꯣꯏꯗꯕ ꯅꯨꯡꯁꯤ ꯄꯟꯊꯨꯡꯅꯤ꯫" "ꯀꯩꯒꯤ ꯑꯣꯏꯊꯣꯛꯂꯣꯏꯗꯣꯔꯤꯕ? ꯑꯩꯒꯤ ꯅꯨꯡꯁꯤꯕꯁꯦ ꯐꯥꯒꯤ ꯅꯠꯇꯦ꯫ ꯆꯦꯅ ꯑꯩꯕꯨ ꯅꯨꯡꯁꯤꯔꯗꯤ ꯑꯩꯒꯤꯗꯃꯛ ꯂꯦꯡꯗꯅ ꯂꯩꯕꯤꯕꯗ ꯑꯩꯒꯤ ꯄꯨꯟꯁꯤꯗ ꯑꯣꯏꯊꯣꯛꯄ ꯉꯝꯂꯣꯏꯗꯕ ꯀꯔꯤꯁꯨ ꯂꯩꯔꯣꯏ꯫" "ꯌꯨꯍꯦꯟꯕ꯫" "ꯆꯦ, ꯃꯇꯨꯡꯗ ꯑꯃꯨꯛ ꯍꯟꯅ ꯑꯩꯒꯤ ꯅꯨꯡꯁꯤꯕꯕꯨ ꯑꯣꯏꯊꯣꯛꯇꯕ ꯅꯨꯡꯁꯤꯕꯅꯤ ꯍꯥꯏꯒꯅꯨ꯫" "ꯍꯜꯂꯁꯦ, ꯊꯦꯡꯈ꯭ꯔꯅꯤ꯫" ꯑꯁꯨꯝꯅ ꯑꯅꯤꯗꯣ ꯒꯥꯔꯗꯦꯟ ꯃꯅꯨꯡꯗꯒꯤ ꯊꯣꯛꯂꯛꯄꯗꯣ ꯁꯣꯐꯤꯌꯥꯒ ꯃꯦꯝꯃꯒꯅ ꯎꯏ, ꯑꯗꯨꯕꯨ ꯂꯤꯛꯂꯥꯏꯅꯗꯤ ꯎꯗꯦ꯫ ꯁꯣꯐꯤꯌꯥꯅ, "ꯏꯃꯥ, ꯑꯁꯤꯕꯨ ꯂꯤꯛꯂꯥꯏ ꯅꯠꯇ꯭ꯔꯣ?" "ꯃꯥꯅꯦ, ꯃꯥꯅꯦ, ꯍꯤꯡꯆꯥꯕꯤꯗꯨꯅꯤ꯫ ꯌꯥꯝ ꯉꯝꯃꯤꯅ ꯃꯥꯗꯤ꯫ ꯂꯩꯁꯥꯕꯤ ꯁꯥꯔꯒ ꯅꯨꯄꯥ ꯀꯣꯏꯔꯒ ꯂꯩꯔꯝꯃꯤꯅꯦ, ꯃꯌꯨꯝꯗ ꯂꯩꯈꯤꯕꯗꯒꯤ꯫ ꯂꯥꯛꯑꯣ, ꯑꯩ ꯇꯧꯒꯦ꯫ ꯍꯤꯡꯆꯥꯕꯤꯁꯦ ꯉꯁꯤꯗꯤ ꯃꯦꯝꯃ ꯏꯇꯤ ꯈꯪꯍꯟꯒꯦ꯫" ꯑꯁꯨꯝꯅ ꯑꯅꯤꯗꯣ ꯂꯤꯛꯂꯥꯏꯒꯤ ꯃꯅꯥꯛꯇ ꯄ꯭ꯔꯕꯞ ꯆꯪꯁꯤꯜꯂꯛꯏ꯫ ꯂꯤꯛꯂꯥꯏ ꯃꯦꯝꯃ ꯎꯕꯗ, "ꯏꯃꯥ꯫" ꯋꯥꯗꯣ ꯍꯥꯏꯔꯒ ꯈꯨꯔꯨꯝꯃꯤ꯫ "ꯌꯥꯔꯦ, ꯌꯥꯔꯦ, ꯈꯨꯔꯨꯝꯂꯛꯀꯅꯨ꯫ ꯅꯪꯒꯨꯝꯕ ꯑꯣꯛꯇꯕꯤꯅ ꯁꯣꯛꯄ ꯌꯥꯕ ꯃꯤ ꯅꯠꯇꯦ ꯑꯩꯁꯦ꯫" "ꯏꯃꯥ꯫" "ꯀꯧꯔꯛꯀꯅꯨ, ꯀꯅꯥꯒꯤ ꯏꯃꯥ? ꯑꯩ ꯅꯪꯒꯤ ꯏꯃꯥ ꯅꯠꯇꯦ꯫" ꯁꯣꯐꯤꯌꯥ ꯀꯔꯦꯝꯅꯔꯒ, "ꯂꯤꯛꯂꯥꯏ, ꯅꯪꯗꯤ ꯌꯥꯝ ꯉꯝꯃꯤꯅ꯫ ꯂꯨꯈ꯭ꯔꯥꯕꯤ ꯅꯪꯅ ꯂꯩꯁꯥꯕꯤ ꯁꯥꯔꯒ ꯅꯨꯄꯥꯒ ꯀꯣꯏꯅꯕ ꯉꯝꯃꯤꯅꯦ꯫" ꯂꯤꯛꯂꯥꯏ ꯃꯄꯤ ꯏꯔꯥ ꯆꯦꯜꯂꯤ, ꯋꯥꯗꯤ ꯀꯔꯤꯁꯨ ꯈꯨꯝꯗꯦ꯫ ꯌꯨꯍꯦꯟꯕꯁꯨ ꯈꯪꯂꯦ, ꯅꯨꯄꯤ ꯑꯅꯤꯁꯤ ꯂꯤꯛꯂꯥꯏꯒꯤ ꯃꯅꯦꯝꯕꯣꯛꯀ ꯃꯆꯦ ꯁꯣꯐꯤꯌꯥꯒꯅꯤ ꯍꯥꯏꯕ꯫ ꯃꯈꯣꯏꯒꯤ ꯋꯥꯉꯥꯡꯗꯨꯗ ꯈꯪꯂꯦ꯫ "ꯀꯥꯞꯁꯤꯟꯅꯔꯛꯀꯅꯨ, ꯌꯦꯡꯅꯤꯡꯗꯦ꯫ ꯏꯆꯥ ꯅꯨꯄꯥꯕꯨꯁꯨ ꯍꯤꯡꯆꯥꯕꯤ ꯅꯪꯅ ꯆꯥꯊꯣꯛꯄꯤꯔꯒ ꯅꯪꯅ ꯑꯇꯣꯞꯄ ꯅꯨꯄꯥꯗ ꯅꯋꯥ ꯅꯥꯏꯒꯦ ꯈꯜꯂꯤꯕꯅꯤꯅꯦ꯫ ꯐꯩ, ꯉꯁꯤꯗꯤ ꯃꯦꯝꯃ ꯏꯇꯤ ꯈꯪꯍꯟꯒꯦ꯫" ꯋꯥꯗꯨ ꯍꯥꯏꯔꯒ ꯃꯦꯝꯃ ꯂꯤꯛꯂꯥꯏꯗ ꯈꯨꯄꯥꯛꯅ ꯊꯥꯒꯦ ꯇꯧꯔꯛꯄꯗ ꯌꯨꯍꯦꯟꯕꯅ ꯃꯦꯝꯃꯒꯤ ꯈꯨꯠꯇꯨ ꯐꯥꯏ꯫ ꯌꯨꯍꯦꯟꯕꯗꯨ ꯂꯦꯝꯅ, "ꯅꯆꯥꯅ ꯂꯧꯔꯝꯕ ꯏꯃꯧ ꯅꯨꯄꯤꯅꯤ ꯍꯥꯏꯗꯨꯅ ꯅꯨꯡꯁꯤꯅ ꯂꯨꯅ ꯆꯥꯅ ꯅꯅꯥꯛꯇ ꯊꯝꯕꯤꯒꯦꯗꯤ ꯍꯥꯏꯗ꯭ꯔꯗꯅ ꯍꯟꯖꯤꯟ ꯍꯟꯖꯤꯟꯅ ꯑꯣꯠꯄ, ꯊꯤꯅ ꯊꯤꯅ ꯆꯩꯗꯨꯅ ꯉꯥꯡꯂꯤꯕ ꯅꯣꯏꯅ ꯑꯩꯒꯤ ꯆꯦꯗ ꯈꯨꯠ ꯊꯥꯕ ꯅꯠꯇꯦ ꯅꯠꯇꯦ꯫" ꯋꯥꯗꯨ ꯍꯥꯏꯔꯒ ꯃꯦꯝꯃꯒꯤ ꯃꯈꯨꯠꯇꯨ ꯀꯟꯊꯣꯛꯏ꯫ "ꯍꯦ ꯅꯨꯄꯥ, ꯅꯪꯅ ꯀꯔꯤ ꯈꯪꯉꯤ ꯍꯥ?" "ꯑꯩ ꯂꯣꯏꯅꯃꯛ ꯈꯪꯉꯤ꯫ ꯁꯣꯝꯁꯨ ꯀꯔꯝꯕ ꯃꯅꯦꯝꯕꯣꯛꯅꯣ ꯍꯥꯏꯕꯁꯨ ꯈꯪꯉꯤ꯫ ꯅꯨꯄꯤꯅ ꯅꯨꯄꯤꯒꯤ ꯑꯋꯥꯕ ꯈꯪꯗꯕ ꯃꯤꯕꯨ ꯀꯔꯤꯁꯨ ꯂꯩꯇꯅ ꯈꯟꯕ꯫ ꯅꯃꯧ ꯅꯨꯄꯤꯕꯨ ꯑꯋꯨꯟꯄꯣꯠ ꯄꯤꯔꯛꯇꯦ ꯍꯥꯏꯗꯨꯅ ꯅꯨꯡꯁꯤ ꯍꯩꯇꯅ ꯑꯣꯠꯄ ꯉꯝꯕꯤ ꯅꯨꯄꯤꯅꯤ ꯅꯪꯗꯤ꯫" "ꯍꯦ ꯑꯉꯥꯡ, ꯉꯈꯥ, ꯅꯪꯒꯨꯝꯕꯅ ꯑꯩꯉꯣꯟꯗ ꯑꯗꯨꯝꯅ ꯍꯥꯏꯕ ꯌꯥꯕ꯭ꯔꯣ?" "ꯏꯅꯦꯒꯤ ꯐꯠꯇ꯭ꯔꯕ ꯂꯝꯆꯠꯇꯨꯅ ꯍꯥꯏꯔꯤꯕꯅꯤ꯫" ꯌꯨꯍꯦꯟꯕ ꯂꯤꯛꯂꯥꯏꯗ ꯑꯣꯟꯁꯤꯜꯂꯒ, "ꯆꯦ ꯅꯨꯡꯁꯤꯕꯤ, ꯆꯠꯁꯤ ꯂꯥꯛꯑꯣ꯫ ꯃꯤꯔꯣꯜ ꯂꯣꯟꯗꯕ ꯃꯤꯅ ꯉꯥꯡꯕ ꯇꯥꯔꯒ ꯆꯦꯅ ꯀꯞꯇꯧ ꯅꯠꯇꯦ꯫" ꯌꯨꯍꯦꯟꯕ ꯋꯥꯗꯨ ꯍꯥꯏꯔꯒ ꯂꯤꯛꯂꯥꯏꯒꯤ ꯃꯈꯨꯠꯇꯨ ꯄꯥꯏꯗꯨꯅ ꯆꯤꯡꯗꯨꯅ ꯄꯨꯈꯤ꯫ ꯌꯨꯍꯦꯟꯕꯅ ꯃꯈꯨꯠ ꯆꯤꯡꯗꯨꯅ ꯂꯤꯛꯂꯥꯏ ꯄꯨꯈꯤꯕꯗꯣ ꯃꯦꯝꯃꯒ ꯁꯣꯐꯤꯌꯥꯒ ꯊꯕꯥꯛ ꯊꯤꯟꯗꯨꯅ ꯂꯩꯍꯧꯏ꯫ ꯂꯤꯛꯂꯥꯏ ꯒꯥꯔꯤ ꯇꯣꯡꯅ ꯇꯣꯡꯅ ꯀꯞꯂꯤ ꯌꯨꯍꯦꯟꯕ ꯅꯨꯡꯉꯥꯏꯇꯅ꯫ "ꯆꯦ ꯅꯨꯡꯁꯤꯕꯤ, ꯅꯪ ꯀꯞꯀꯅꯨ ꯍꯥꯏꯕꯅꯦ꯫ ꯆꯦꯅ ꯀꯞꯄꯁꯦ ꯑꯩ ꯌꯥꯝ ꯋꯥꯏ ꯍꯥꯏꯕꯅꯦ꯫" ꯂꯤꯛꯂꯥꯏ ꯀꯞꯄ ꯂꯦꯞꯂꯝꯗꯦ꯫ ꯌꯨꯍꯦꯟꯕ ꯑꯃꯨꯛꯁꯨ, "ꯆꯦ ꯅꯨꯡꯁꯤꯕꯤ, ꯅꯪ ꯀꯞꯄ ꯇꯣꯛꯂꯔꯣꯏꯗ꯭ꯔꯣ? ꯑꯩ ꯒꯥꯔꯤꯁꯦ ꯄꯥꯏꯒꯩ ꯊꯧꯔꯒꯦꯀꯣ꯫" ꯋꯥꯁꯦ ꯍꯥꯏꯔꯒ ꯌꯨꯍꯦꯟꯕ ꯒꯥꯔꯤ ꯀꯟꯅ ꯊꯧꯏ꯫ ꯂꯤꯛꯂꯥꯏ ꯒꯥꯔꯤ ꯀꯟꯅ ꯊꯧꯕꯗꯣ ꯄꯥꯈꯠꯄꯗꯒꯤ ꯌꯨꯍꯦꯟꯕꯗ ꯍꯥꯏꯐꯦꯠ ꯀꯣꯜꯂꯤ, ꯑꯗꯨꯒ, "ꯌꯨꯍꯦꯟꯕ, ꯇꯞꯅ ꯊꯧ꯫ ꯑꯩ ꯌꯥꯝꯅ ꯀꯤ ꯀꯟꯅ ꯊꯧꯕꯁꯦ꯫" "ꯑꯗꯨꯗꯤ ꯀꯞꯄ ꯇꯣꯛꯑꯣ꯫ ꯍꯦꯛ ꯇꯣꯛꯇ꯭ꯔꯕ ꯁꯤꯗꯒꯤ ꯍꯦꯟꯅ ꯌꯥꯡꯅ ꯊꯧꯔꯦ꯫" "ꯍꯣꯏ, ꯀꯞꯂꯔꯣꯏꯒꯦ꯫" ꯂꯤꯛꯂꯥꯏ ꯀꯞꯄ ꯇꯣꯛꯈ꯭ꯔꯦ꯫ ꯀꯤꯕꯗꯒꯤ ꯀꯣꯟꯕꯗꯨꯁꯨ ꯀꯣꯟꯈꯤꯗ꯭ꯔꯦ꯫ ꯌꯨꯍꯦꯟꯕ ꯑꯃꯨꯛꯁꯨ ꯒꯥꯔꯤ ꯀꯟꯅ ꯊꯧꯔꯛꯏ꯫ ꯂꯤꯛꯂꯥꯏ ꯄꯥꯈꯠꯅ ꯑꯃꯨꯛ ꯍꯥꯏꯐꯦꯠ ꯀꯣꯜꯂꯤ꯫ "ꯌꯨꯍꯦꯟꯕ, ꯑꯩ ꯀꯞꯇꯤꯌꯦ, ꯒꯥꯔꯤ ꯇꯞꯅ ꯊꯧ꯫" "ꯆꯦ ꯅꯨꯡꯁꯤꯕꯤ, ꯒꯥꯔꯤ ꯀꯟꯅ ꯊꯧꯔꯗꯤ ꯑꯩꯉꯣꯟꯗ ꯀꯣꯜꯂꯤ, ꯀꯟꯅ ꯊꯧꯗ꯭ꯔꯗꯤ ꯀꯣꯟꯗꯦ, ꯑꯗꯨꯏ ꯀꯟꯅ ꯊꯧꯔꯤꯅꯤ꯫" ꯂꯤꯛꯂꯥꯏ ꯃꯁꯥꯗꯣ ꯏꯀꯥꯏꯕꯒ ꯀꯤꯕꯒ ꯌꯥꯟꯁꯤꯟꯅꯔꯦ꯫ "ꯇꯞꯅ ꯊꯧ, ꯑꯩ ꯇꯞꯅ ꯊꯧꯔꯁꯨ ꯀꯣꯟꯒꯦꯕ꯫" "ꯍꯣꯏ, ꯇꯞꯅ ꯊꯧꯔꯒꯦ꯫ ꯑꯗꯣ ꯀꯞꯄꯁꯨ ꯌꯥꯔꯣꯏ, ꯀꯣꯟꯗꯕꯁꯨ ꯌꯥꯔꯣꯏꯀꯣ꯫" ꯑꯁꯨꯝꯅ ꯑꯅꯤꯗꯣ ꯒꯥꯔꯤ ꯊꯧꯔꯒ ꯐꯥꯁ ꯐꯨꯗ ꯑꯃꯗ ꯒꯥꯔꯤꯗꯨ ꯈꯥꯝꯂꯒ ꯆꯪꯂꯛꯏ꯫ "ꯆꯦ, ꯀꯩ ꯆꯥꯅꯤꯡꯒꯦ?" "ꯀꯩꯝ ꯆꯥꯅꯤꯡꯗꯤꯌꯦ ꯑꯩꯗꯤ꯫" "ꯑꯃꯗꯤ ꯍꯥꯏꯌꯣꯕ꯫" "ꯅꯪꯅ ꯆꯥꯅꯤꯡꯕꯗꯣ ꯑꯩꯁꯨ ꯆꯥꯅꯤꯡꯉꯤ꯫" "ꯑꯩ ꯌꯥꯝ ꯅꯨꯡꯁꯤꯕꯒꯤ ꯋꯥꯅꯤꯅꯦ꯫ ꯑꯩꯅ ꯆꯥꯅꯤꯡꯕꯗꯣ ꯆꯦꯒꯤꯁꯨ ꯆꯥꯅꯤꯡꯕ ꯑꯣꯏꯔꯗꯤ?" "ꯑꯁ, ꯀꯔꯤ ꯅꯨꯡꯒꯤ ꯍꯦꯛ ꯍꯥꯏꯖꯔꯨꯕꯅꯣ ꯈꯪꯗꯦ꯫" "ꯆꯦꯕꯨ ꯑꯩ ꯅꯨꯡꯁꯤꯗꯦ ꯍꯥꯏꯒꯦ ꯍꯥꯏꯔꯣ?" "ꯑꯁ, ꯌꯥꯔꯦ꯫" ꯌꯨꯍꯦꯟꯕ ꯅꯣꯛꯃꯤ ꯅꯣꯛꯃꯤ ꯂꯤꯛꯂꯥꯏꯗ ꯃꯤꯠꯆꯤ ꯈꯠꯆꯤꯜꯂꯤ꯫ ꯂꯤꯛꯂꯥꯏ ꯃꯊꯟꯇ ꯃꯨꯔꯨꯝ ꯃꯨꯔꯨꯝ ꯁꯣꯟꯖꯩ꯫ "ꯏꯀꯥꯏ ꯌꯥꯝ ꯈꯪꯗꯦꯃꯤ ꯁꯤ ꯑꯉꯥꯡꯁꯦ꯫ ꯄꯨꯔꯥ ꯑꯉꯥꯡ ꯃꯤꯉꯝꯕꯅꯤ꯫" "ꯃꯥꯅꯦ, ꯃꯥꯅꯦ, ꯑꯩꯈꯣꯏꯗꯤ ꯑꯉꯥꯡ ꯃꯤꯉꯝꯕꯅꯦ꯫ ꯏꯀꯥꯏꯕꯁꯨ ꯈꯪꯖꯗꯤꯌꯦ꯫" "ꯁꯤꯡꯈ꯭ꯔ ꯄꯣꯠꯅꯤ ꯅꯅꯥꯗꯨꯁꯨ꯫" "ꯑꯍꯣꯏ, ꯌꯥꯝ ꯁꯤꯡꯖꯕꯗꯣ꯫" ꯂꯤꯛꯂꯥꯏ ꯇꯨꯃꯤꯟꯅ ꯂꯩꯈ꯭ꯔꯦ꯫ "ꯆꯦ, ꯁꯤꯒꯤ ꯃꯐꯝꯁꯦ ꯅꯨꯡꯁꯤꯗ꯭ꯔꯥ?" "ꯑꯦ, ꯀꯔꯤꯒꯤ ꯅꯨꯡꯁꯤꯗꯣꯏꯕ?" "ꯃꯐꯝꯁꯤꯗ ꯑꯩꯅ ꯆꯦꯁꯦ ꯏꯍꯥꯟ ꯍꯥꯟꯅ ꯊꯦꯡꯅꯈꯤꯕꯒꯤ꯫ ꯃꯐꯝꯁꯤꯗ ꯊꯦꯡꯅꯈꯤꯕꯗꯨꯅ ꯑꯩꯅ ꯆꯦꯕꯨ ꯅꯨꯡꯁꯤꯖꯕ ꯍꯧꯈꯤꯕꯅꯤ꯫ ꯊꯃꯣꯏꯗ ꯏꯍꯥꯟ ꯍꯥꯟꯅ ꯅꯨꯡꯁꯤꯕꯒꯤ ꯃꯃꯤ ꯇꯥꯈꯤꯕꯅꯤ꯫" "ꯀꯔꯝꯅ? ꯀꯃꯥꯏꯅ ꯊꯦꯡꯅꯔꯤꯕ?" ꯌꯨꯍꯦꯟꯕ ꯅꯣꯛꯃꯤ ꯅꯣꯛꯃꯤ ꯇꯧꯅ ꯋꯥꯔꯤ ꯄꯨꯝꯕ ꯂꯤꯔꯤ, ꯃꯥꯅ ꯂꯤꯛꯂꯥꯏ ꯏꯍꯥꯟ ꯍꯥꯟꯅ ꯊꯦꯡꯅꯈꯤꯕꯗꯣ꯫ "ꯑꯦ, ꯅꯪꯗꯤ ꯑꯩꯒꯤ ꯈꯣꯟꯖꯦꯜ ꯑꯊꯤꯕꯁꯤꯗ ꯉꯥꯎꯔꯤꯕ ꯑꯣꯏꯔꯦ?" "ꯑꯧ, ꯆꯦꯒꯤ ꯈꯣꯟꯖꯦꯜ ꯑꯊꯤꯕꯗꯨꯗ ꯉꯥꯎꯖꯔꯤꯕꯅꯤ꯫" ꯑꯁꯨꯝꯅ ꯑꯅꯤꯗꯨ ꯄꯨꯟꯅ ꯅꯣꯛꯐꯦꯠ ꯅꯣꯛꯐꯦꯠ ꯇꯧꯅ ꯋꯥꯔꯤ ꯁꯥꯟꯅꯔꯤꯉꯩ ꯇꯥꯟꯖꯥꯗ ꯔꯣꯀꯤ ꯁꯥꯎꯅ ꯇꯦꯕꯜꯗ ꯃꯈꯨꯠ ꯑꯅꯤꯃꯛ ꯅꯝꯂꯒ, "ꯋꯥꯔꯤ ꯌꯥꯝ ꯅꯨꯡꯉꯥꯏꯈꯤꯕꯒꯤ ꯃꯑꯣꯡꯅꯤꯅꯦ ꯅꯕꯥꯅꯤꯒꯤꯁꯦ꯫" ꯂꯤꯛꯂꯥꯏ ꯔꯣꯀꯤ ꯎꯕꯗ ꯄꯥꯈꯠꯄꯅ ꯂꯣꯏꯈ꯭ꯔꯦ꯫ ꯑꯗꯨꯕꯨ ꯌꯨꯍꯦꯟꯕꯗꯤ ꯀꯔꯤꯁꯨ ꯊꯧꯁꯥꯗꯅ ꯑꯆꯥꯄꯣꯠ ꯆꯥꯗꯨꯅ ꯂꯩ꯫ ꯂꯤꯛꯂꯥꯏꯗꯨ ꯄꯥꯈꯠꯅ, "ꯔꯣꯀꯤ!" "ꯑꯣꯏ ꯍꯦꯔꯣ, ꯂꯤꯛꯂꯥꯏꯁꯦ ꯃꯌꯨꯝ ꯄꯥꯜꯂꯕꯤ ꯃꯧ꯫ ꯑꯗꯨꯁꯨ ꯂꯨꯈ꯭ꯔꯥꯕꯤꯅꯤ, ꯅꯪ ꯈꯪꯗ꯭ꯔꯣ?" "ꯑꯧ, ꯈꯪꯖꯩ꯫ ꯆꯦꯁꯤ ꯃꯧꯅꯦ, ꯑꯗꯨꯁꯨ ꯂꯨꯈ꯭ꯔꯥꯕꯤ꯫ ꯑꯗꯣ ꯂꯨꯈ꯭ꯔꯥꯕꯤ ꯑꯣꯏꯒꯦꯔꯥ, ꯃꯧ ꯑꯣꯏꯒꯦꯔꯥ, ꯀꯩꯗꯧꯔꯒꯦ ꯅꯉꯣꯟꯗ?" "ꯃꯁꯦ ꯑꯩꯒꯤ ꯅꯨꯡꯁꯤꯕꯤ, ꯑꯩꯒꯤ ꯅꯨꯄꯤ ꯑꯣꯏꯗꯧꯔꯤꯕ꯫ ꯑꯗꯣ ꯍꯧꯖꯤꯛꯇꯤ ꯑꯣꯏꯗ꯭ꯔꯤꯕ ꯅꯠꯇ꯭ꯔꯣ ꯑꯗꯣꯝꯒꯤ? ꯑꯗꯨꯅ ꯍꯧꯖꯤꯛꯇꯤ ꯃꯥꯁꯦ ꯑꯩꯒꯤ ꯑꯣꯏꯔꯤ, ꯀꯝꯗꯧꯁꯦꯕ?" "ꯏꯕꯣ, ꯅꯁꯛ ꯅꯇꯧ ꯍꯥꯏꯔ ꯐꯖꯩ꯫ ꯁꯤꯒꯤ ꯁꯦꯀꯦꯟ ꯍꯦꯟꯁꯦ ꯅꯠꯇ꯭ꯔꯗꯤ ꯅꯨꯄꯤꯒ ꯂꯩꯖꯗ꯭ꯔꯕꯣ?" ꯌꯨꯍꯦꯟꯕ ꯀꯔꯦꯝꯅꯔꯒ, "ꯏꯕꯣ, ꯍꯣꯝ ꯃꯤꯅꯤꯁꯇꯔꯒꯤ ꯃꯆꯥꯅꯤ, ꯄꯩꯁꯥꯁꯨ ꯐꯅ ꯄꯥꯏ꯫ ꯃꯤꯒꯤ ꯅꯨꯄꯤ ꯃꯁꯥꯅ ꯌꯥꯗꯕꯁꯤꯕꯨ ꯅꯝꯐꯨꯗ ꯂꯨꯈ꯭ꯔꯥꯕꯤ ꯁꯦꯀꯦꯟ ꯍꯦꯟ ꯑꯣꯏꯍꯜꯂꯒ ꯂꯧꯅꯤ ꯈꯜꯂꯤꯁꯤꯕꯨ ꯑꯗꯣꯝꯁꯨ ꯅꯨꯄꯤꯒ ꯂꯩꯖꯗ꯭ꯔꯕꯣ ꯃꯥ ꯅꯠꯇꯕ? ꯑꯩꯕꯨꯗꯤ ꯆꯦ ꯅꯨꯡꯁꯤꯕꯤꯁꯤ ꯅꯠꯇ꯭ꯔꯗꯤ ꯂꯩꯖꯗ꯭ꯔꯦ꯫ ꯑꯗꯨꯏꯅꯦ, ꯋꯥꯔꯧ ꯌꯥꯗꯦ꯫" ꯔꯣꯀꯤ ꯁꯥꯎꯕ ꯍꯦꯟꯃꯟꯕꯅ ꯌꯨꯍꯦꯟꯕꯗ ꯀꯤꯟꯅ ꯊꯤꯜꯂꯛꯀꯦ ꯇꯧꯏ꯫ ꯌꯨꯍꯦꯟꯕꯅ ꯃꯈꯨꯠꯇꯨ ꯉꯥꯛꯊꯣꯛꯂꯒ ꯔꯣꯀꯤꯒꯤ ꯅꯈꯥꯡꯗ ꯀꯤꯟ ꯑꯃꯨꯛꯇꯪ ꯊꯤꯜꯂꯤ꯫ ꯔꯣꯀꯤ ꯉꯥꯏꯍꯥꯛꯇꯤ ꯉꯥꯎꯏ, ꯅꯥꯍꯤꯁꯨ ꯇꯞꯅ ꯇꯞꯅ ꯇꯥꯔꯛꯏ꯫ ꯇꯧꯅꯔꯤꯕ ꯃꯑꯣꯡꯗꯨ ꯎꯕꯗ ꯂꯤꯛꯂꯥꯏ ꯄꯥꯈꯠꯄꯅ ꯂꯣꯏꯈ꯭ꯔꯦ꯫ ꯂꯤꯛꯂꯥꯏ ꯌꯨꯍꯦꯟꯕꯁꯦ ꯁꯥꯎꯈ꯭ꯔꯗꯤ ꯌꯥꯝꯅ ꯁꯥꯊꯤ ꯈꯪꯕꯅ ꯈꯠꯅꯔꯛꯂꯅꯤ ꯈꯟꯕꯗꯒꯤ, "ꯌꯨꯍꯦꯟꯕ, ꯄ꯭ꯂꯤꯖ, ꯆꯠꯂꯁꯤ ꯂꯥꯛꯑꯣ꯫" "ꯉꯥꯏꯈꯣꯁꯦ꯫" "ꯔꯣꯀꯤ, ꯄ꯭ꯂꯤꯖ, ꯃꯥꯁꯦ ꯑꯩꯒꯤ ꯏꯄ꯭ꯋꯥꯅꯤ꯫ ꯏꯕꯥꯅꯤ ꯀꯔꯤꯁꯨ ꯑꯍꯦꯟꯕ ꯃꯔꯤ ꯂꯩꯅꯗꯦ꯫" ꯌꯨꯍꯦꯟꯕ ꯂꯤꯛꯂꯥꯏꯒꯤ ꯋꯥꯗꯨ ꯇꯥꯕꯗ ꯃꯁꯥꯗꯨ ꯁꯥꯎꯒꯠꯂꯛꯏ, ꯑꯗꯨꯕꯨ ꯐꯥꯊꯩ꯫ ꯌꯨꯍꯦꯟꯕꯒ ꯔꯣꯀꯤꯒꯅ ꯇꯧꯅꯔꯤꯕ ꯃꯑꯣꯡꯗꯨ ꯎꯕꯗ ꯐꯥꯁ ꯐꯨꯗ ꯑꯗꯨꯗ ꯂꯩꯔꯤꯕ ꯋꯦꯇꯔ ꯑꯃꯗꯤ ꯃꯦꯅꯦꯖꯔ ꯑꯃꯗꯤ ꯃꯤ ꯈꯔꯒ ꯆꯪꯁꯤꯟꯅꯔꯛꯏ꯫ "ꯌꯨꯍꯦꯟꯕ, ꯆꯠꯁꯤꯜꯂꯛꯑꯣ, ꯃꯤ ꯂꯣꯏꯅ ꯌꯦꯡꯅꯔꯦ꯫" ꯌꯨꯍꯦꯟꯕ ꯁꯥꯎꯅ ꯔꯣꯀꯤꯒꯤ ꯃꯃꯥꯏ ꯃꯄꯥꯗ ꯈꯔ ꯆꯪꯁꯤꯜꯂꯒ, "ꯃꯤꯁꯇꯔ ꯔꯣꯀꯤ, ꯅꯪꯅ ꯆꯦ ꯂꯤꯛꯂꯥꯏꯁꯦ ꯅꯪꯒꯤ ꯑꯣꯏꯕ ꯐꯪꯅꯤ ꯍꯥꯏꯕꯗꯤ ꯅꯄꯨꯟꯁꯤꯗꯗꯤ ꯂꯥꯏꯔꯗꯅ ꯅꯃꯪꯗ ꯐꯥꯎꯕ ꯃꯪꯂꯨꯔꯅꯨ꯫ ꯃꯥꯁꯦ ꯑꯩꯒꯤꯅꯤ, ꯑꯩ ꯈꯛꯇꯪꯒꯤ꯫" ꯌꯦꯍꯟꯕ ꯋꯥꯗꯨ ꯍꯥꯏꯔꯝꯂꯒ ꯐꯥꯁ ꯐꯨꯗ ꯑꯗꯨꯗꯒꯤ ꯊꯣꯛꯂꯛꯏ꯫ ꯂꯤꯛꯂꯥꯏꯁꯨ ꯄ꯭ꯔꯞ ꯄ꯭ꯔꯞ ꯏꯟꯅꯔꯦ꯫ ꯔꯣꯀꯤ ꯃꯊꯟꯇꯒ ꯑꯣꯏꯕꯒ ꯃꯌꯥꯝ ꯂꯩꯕꯒ ꯀꯔꯤꯁꯨ ꯈꯨꯝꯗꯅ ꯇꯨꯃꯤꯟꯅ ꯂꯩꯍꯧꯏ꯫ ꯑꯗꯨꯕꯨ ꯋꯥꯈꯜꯗ, "ꯅꯦꯛꯁ ꯇꯥꯏꯝ ꯅꯪ ꯃꯐꯝ ꯆꯥꯕ ꯑꯃꯗ ꯊꯦꯡꯅꯕꯗ ꯑꯩꯅ ꯁꯣꯏꯗꯅ ꯍꯥꯠꯀꯅꯤ꯫" ꯔꯣꯀꯤ ꯂꯤꯛꯂꯥꯏ ꯍꯣꯏꯅ ꯆꯠꯈꯤꯕꯗꯣ ꯁꯥꯎꯅ ꯌꯦꯡꯗꯨꯅ ꯂꯩꯍꯧꯏ꯫ ꯌꯨꯍꯦꯟꯕꯒ ꯂꯤꯛꯂꯥꯏꯒꯁꯨ ꯋꯥ ꯀꯔꯤꯁꯨ ꯍꯥꯏꯅꯗꯅ ꯌꯨꯍꯦꯟꯕꯅ ꯂꯤꯛꯂꯥꯏꯕꯨ ꯂꯩꯔꯛ ꯃꯆꯤꯟ ꯐꯥꯎꯕ ꯊꯤꯟꯕꯤꯔꯛꯏ꯫ "ꯌꯨꯍꯦꯟꯕ, ꯑꯩ ꯂꯩꯍꯧꯔꯒꯦ꯫ ꯅꯪ ꯐꯖꯅ ꯆꯠꯂꯨꯀꯣ꯫" ꯌꯨꯍꯦꯟꯕ ꯂꯤꯛꯂꯥꯏꯗ ꯍꯟꯅ ꯌꯦꯡꯗꯅ ꯈꯨꯝꯂꯛꯏ꯫ "ꯎꯝ꯫" ꯌꯨꯍꯦꯟꯕ "ꯎꯝ" ꯍꯥꯏꯕ ꯋꯥꯍꯩꯁꯤꯈꯛ ꯍꯥꯏꯔꯝꯂꯒ ꯒꯥꯔꯤꯗꯣ ꯌꯥꯡꯅ ꯊꯧꯗꯨꯅ ꯆꯠꯈꯤ꯫ ꯂꯤꯛꯂꯥꯏ ꯅꯨꯡꯉꯥꯏꯇꯅ ꯌꯦꯡꯗꯨꯅ ꯂꯩꯍꯧꯏ꯫ ꯑꯁꯨꯝꯅ ꯂꯤꯛꯂꯥꯏ ꯅꯨꯃꯤꯗꯥꯡꯒꯤ ꯆꯥꯛ ꯇꯣꯛꯂ ꯐꯥꯎꯕ ꯌꯨꯍꯦꯟꯕꯅ ꯃꯦꯁꯦꯖ ꯊꯥꯔꯛꯇꯕꯗꯨꯗ ꯃꯁꯥꯗꯣ ꯈꯔ ꯅꯨꯡꯉꯥꯏꯖꯔꯝꯗꯦ꯫ ꯅꯨꯃꯤꯗꯥꯡꯒꯤ 10:30 ꯇꯥꯕ ꯐꯥꯎꯕ ꯀꯔꯤꯁꯨ ꯍꯥꯏꯔꯛꯇꯕꯗꯒꯤ ꯂꯤꯛꯂꯥꯏ ꯌꯨꯍꯦꯟꯕꯗ ꯃꯦꯁꯦꯖ ꯊꯥꯏ꯫ "ꯌꯨꯍꯦꯟꯕ, ꯀꯩꯗꯧꯔꯦ? ꯉꯁꯤꯗꯤ ꯃꯦꯁꯦꯖ ꯊꯥꯔꯛꯇ꯭ꯔꯗꯤ?" ꯌꯨꯍꯦꯟꯕ ꯐꯃꯨꯡꯗ ꯃꯪꯗꯨꯅ ꯐꯝꯂꯤꯉꯩꯗ ꯃꯦꯁꯦꯖ ꯂꯥꯛꯄꯒꯤ ꯃꯈꯣꯟ ꯇꯥꯏ, ꯑꯗꯨꯕꯨ ꯐꯣꯟꯗꯨ ꯌꯦꯡꯗꯦ꯫ ꯂꯤꯛꯂꯥꯏ ꯑꯃꯨꯛꯁꯨ ꯃꯦꯁꯦꯖ ꯊꯥꯖꯤꯜꯂꯛꯏ꯫ "ꯅꯪꯅ ꯖꯦꯂꯁ ꯁꯥꯎꯔꯤꯁꯤ ꯀꯩꯒꯤꯅꯣ?" ꯌꯨꯍꯦꯟꯕ ꯍꯟꯗꯛꯇꯤ ꯃꯦꯁꯦꯖꯇꯨ ꯌꯦꯡꯉꯤ, ꯑꯗꯨꯒ ꯍꯜꯂꯤ꯫ "ꯃꯔꯝ ꯈꯪꯗ꯭ꯔꯣ ꯅꯁꯥꯅ?" "ꯑꯩ ꯉꯁꯤ ꯀꯔꯤ ꯁꯣꯏꯔꯒꯦ ꯅꯪꯉꯣꯟꯗ?" "ꯑꯩꯕꯨ ꯆꯦꯒꯤ ꯏꯄ꯭ꯋꯥꯔꯣ? ꯅꯠꯇ꯭ꯔꯒ ꯕꯣꯏꯐ꯭ꯔꯦꯟꯂꯣ? ꯑꯩꯅꯗꯤ ꯅꯍꯥꯟꯗꯩ ꯆꯦꯒꯤ ꯍꯁꯕꯦꯟꯅꯤ ꯈꯜꯂꯤ, ꯑꯗꯨꯒ ꯆꯦꯅ ꯔꯣꯀꯤ ꯍꯥꯏꯕ ꯃꯍꯥꯆꯟꯗꯥꯟꯗꯨꯗ ꯏꯄ꯭ꯋꯥꯅꯤ ꯀꯥꯏꯅ꯫" "ꯑꯩ ꯃꯉꯣꯟꯗ ꯅꯪꯁꯦ ꯏꯄ꯭ꯋꯥꯅꯤ ꯍꯥꯏꯗ꯭ꯔꯗꯤ ꯃꯥꯅ ꯅꯪꯁꯦ ꯑꯃꯨꯛ ꯅꯤꯡꯊꯦꯝꯒꯨꯝꯅ ꯏꯐꯝꯗꯒꯤ ꯃꯨꯟꯈ꯭ꯔꯗꯤ ꯑꯩꯗꯤ ꯀꯩ ꯑꯣꯏꯍꯧꯒꯅꯤ ꯌꯨꯍꯦꯟꯕ?" ꯌꯨꯍꯦꯟꯕ ꯃꯦꯁꯦꯖꯇꯣ ꯄꯥꯕꯗ ꯅꯨꯡꯉꯥꯏꯇꯕꯒꯤ ꯐꯣꯟ ꯇꯧꯁꯤꯜꯂꯤ ꯂꯤꯛꯂꯥꯏꯗ꯫ "ꯍꯜꯂꯣ꯫" "ꯆꯦ ꯅꯨꯡꯁꯤꯕꯤ꯫" "ꯀꯞꯄꯤꯔꯣ?" "ꯀꯞꯇꯦ꯫" "ꯁꯦꯡꯂꯕꯣ?" "ꯎꯝ꯫" "ꯆꯦ ꯅꯨꯡꯁꯤꯕꯤ, ꯑꯩ ꯁꯥꯎꯗ꯭ꯔꯦ꯫" "ꯍꯣꯏ꯫" "ꯃꯤ ꯑꯩꯅꯗꯤ ꯁꯣꯝꯗ ꯆꯦꯒꯤ ꯍꯁꯕꯦꯟꯅꯤ ꯈꯜꯂꯤꯀꯥꯟꯗ ꯆꯦꯅ ꯏꯄ꯭ꯋꯥꯅꯤ ꯍꯥꯏꯔꯗꯤ ꯁꯥꯎꯔꯛ ꯇꯥꯕ꯫ ꯑꯗꯣ ꯍꯧꯖꯤꯛꯄꯨꯗꯤ ꯁꯥꯎꯗ꯭ꯔꯦ꯫" "ꯌꯨꯍꯦꯟꯕ, ꯑꯩ ꯌꯥꯝ ꯄꯥꯈꯠꯂꯦ꯫ ꯅꯪꯁꯦ ꯐꯠꯇ ꯅꯨꯡꯗ ꯊꯣꯛꯈꯤꯅꯤ ꯈꯟꯕꯗ꯫" "ꯑꯩꯁꯦ ꯅꯨꯡꯗꯤ ꯅꯨꯡꯁꯤꯕꯖꯥꯠꯅꯤꯅꯦ, ꯄꯥꯈꯠꯂꯤꯁꯤꯅꯗꯤ꯫" "ꯌꯨꯍꯦꯟꯕ, ꯑꯩ ꯅꯪꯕꯨ ꯅꯨꯡꯁꯤ꯫ ꯅꯪꯒꯤ ꯆꯝꯖꯕ, ꯏꯉꯥꯎ ꯉꯥꯎꯖꯕ ꯅꯇꯧꯗꯨꯗ꯫ ꯑꯦ, ꯏꯇꯧꯗ ꯅꯨꯡꯁꯤꯕꯤꯅꯨ, ꯊꯃꯣꯏꯗ ꯅꯨꯡꯁꯤꯕꯤꯌꯨꯀꯣ꯫ ꯊꯃꯣꯏꯗꯅꯤ ꯅꯨꯡꯁꯤꯔꯤꯁꯦ꯫ ꯅꯪꯅ ꯑꯩꯒꯤꯗꯃꯛ ꯂꯦꯞꯄꯤꯕꯒꯤ ꯑꯁꯦꯡꯕ ꯑꯃꯛꯄ ꯂꯩꯇ꯭ꯔꯕ ꯊꯃꯣꯏꯗꯨꯅꯤ ꯑꯩꯅ ꯅꯨꯡꯁꯤꯔꯤꯁꯦ꯫ ꯌꯥꯝ ꯍꯥꯏꯖꯤꯜꯂꯛꯀꯅꯨꯀꯣ, ꯍꯔꯥꯎꯒꯦ ꯇꯧꯋꯦꯕ꯫ ꯅꯪ ꯆꯥꯛ ꯆꯥꯕ꯭ꯔꯣ ꯉꯁꯤ? ꯆꯥꯗꯦ, ꯁꯥꯎꯅꯤꯡꯕꯩ꯫ ꯈꯔ ꯆꯥꯎꯋꯣ ꯍꯧꯖꯤꯛ, ꯌꯨꯍꯦꯟꯕ꯫ ꯆꯥꯅꯤꯡꯗ꯭ꯔꯦ꯫ ꯉꯁꯥꯏ ꯍꯜꯂꯛꯄꯗ ꯀꯩꯅꯣ ꯀꯩꯅꯣ ꯃꯌꯥꯝ ꯑꯃ ꯆꯥꯁꯤꯟꯈꯤꯕꯩ꯫ ꯍꯣꯏ, ꯐꯔꯦ꯫ ꯑꯗꯨꯗꯤ ꯊꯦꯡꯈ꯭ꯔꯦ, ꯇꯨꯝꯂꯁꯤꯔꯥ? ꯆꯦ, ꯉꯥꯏꯈꯣꯕ꯫ ꯀꯩꯗꯧꯔꯒꯦ? ꯆꯦ, ꯑꯩ ꯅꯪꯒ ꯂꯥꯞꯅꯅꯤ ꯈꯟꯕꯗ ꯑꯩ ꯆꯠꯇꯧꯕ ꯇꯟꯁꯤꯜꯂꯛꯑꯦ꯫ ꯑꯗꯨꯅ ꯆꯠꯂꯔꯣꯏ, ꯁꯤꯗ ꯇꯝꯃꯅꯤ꯫ ꯃꯗꯨ ꯌꯥꯗꯦ, ꯌꯨꯍꯦꯟꯕ꯫ ꯑꯩꯒꯤ ꯀꯔꯤꯁꯨ ꯈꯟꯒꯅꯨ, ꯑꯩ ꯀꯩꯁꯨ ꯇꯧꯔꯣꯏ꯫ ꯅꯪꯅ ꯑꯐꯕ ꯃꯤꯊꯣꯏ ꯃꯤꯍꯦꯟꯕ ꯑꯣꯏꯕꯗꯨꯅꯤ ꯑꯩꯅ ꯄꯥꯝꯂꯤꯁꯦ꯫ ꯑꯩꯅ ꯂꯩꯇ꯭ꯔꯤꯉꯩꯗ ꯆꯦꯁꯦ ꯃꯍꯥꯖꯟꯗ ꯔꯣꯀꯤꯅ ꯑꯃꯨꯛ ꯍꯨꯈ꯭ꯔꯗꯤ ꯈꯜꯂꯤꯕ꯫ ꯑꯩ ꯀꯩꯁꯨꯝ ꯇꯧꯔꯣꯏ꯫ ꯑꯩ ꯅꯪꯕꯨ ꯁꯣꯏꯗꯅ ꯉꯥꯏꯔꯝꯒꯦ, ꯌꯨꯍꯦꯟꯕ꯫ ꯑꯁ, ꯇꯟꯗꯤ ꯇꯟꯈ꯭ꯔꯦꯗ꯫ ꯑꯩ ꯅꯨꯡꯁꯤꯔꯗꯤ ꯑꯩꯅ ꯍꯥꯏꯁꯦ ꯌꯥꯎꯋꯣ, ꯌꯨꯍꯦꯟꯕ꯫ ꯍꯣꯏꯕ, ꯅꯨꯡꯁꯤꯌꯦꯕ꯫ ꯑꯗꯨꯗꯤ ꯇꯨꯝꯃꯁꯤꯔꯥ? ꯎꯝ, ꯌꯥꯏꯒ ꯇꯨꯝꯗꯣꯏꯔꯣ, ꯆꯦ? ꯌꯥꯏꯗꯤ ꯇ꯭ꯔꯦꯅꯤꯡ ꯆꯠꯈ꯭ꯔꯦ ꯍꯥꯏꯕ ꯈꯪꯉꯤ ꯅꯠꯇ꯭ꯔꯣ? ꯑꯗꯨꯒ ꯀꯃꯥꯏꯅ ꯌꯥꯏꯒ ꯇꯨꯝꯗꯣꯏꯅꯣ? ꯏꯍꯦ, ꯀꯥꯎꯋꯦ꯫ ꯀꯥꯎꯅꯤ ꯅꯪ꯫ ꯆꯦ ꯅꯨꯡꯁꯤꯕꯤ, ꯏꯕꯥꯅꯤꯒꯤ ꯃꯔꯤꯁꯦ ꯌꯥꯏꯗꯤ ꯈꯪꯕ꯭ꯔꯥ? ꯈꯪꯗꯦ, ꯀꯩꯗꯧꯔꯒꯦ? ꯍꯥꯏꯗꯣꯛꯀꯅꯨ, ꯑꯩ ꯏꯀꯥꯏꯌꯦꯕ꯫ ꯑꯩꯅ ꯍꯦꯟꯅ ꯏꯀꯥꯏꯀꯣ꯫ ꯇꯨꯝꯃꯁꯦ ꯑꯗꯨꯗꯤ, ꯆꯦ ꯅꯨꯡꯁꯤꯕꯤ꯫ ꯎꯝ, ꯒꯨꯗ ꯅꯥꯏꯠ꯫ ꯒꯨꯗ ꯅꯥꯏꯠ, ꯅꯨꯡꯁꯤꯕꯤ꯫ ꯑꯁꯨꯝꯅ ꯑꯅꯤꯗꯣ ꯐꯣꯟ ꯊꯝꯅꯈ꯭ꯔꯦ꯫ ꯃꯇꯝꯁꯨ ꯑꯁꯨꯝ ꯑꯁꯨꯝ ꯍꯧꯈꯤ꯫ ꯌꯨꯍꯦꯟꯕ ꯑꯃꯗꯤ ꯔꯣꯍꯟ ꯗꯦꯜꯂꯤꯗ ꯆꯠꯈ꯭ꯔꯦ꯫ ꯅꯣꯡꯃ ꯍꯧꯈꯤꯕꯗꯒꯤ ꯅꯤꯅꯤ, ꯅꯤꯅꯤꯗꯒꯤ ꯊꯥ, ꯊꯥꯗꯒꯤ ꯆꯍꯤ, ꯑꯁꯨꯝ ꯑꯁꯨꯝ ꯍꯧꯈꯤꯕꯅ ꯆꯍꯤ 3 ꯍꯧꯈ꯭ꯔꯦ꯫ ꯁꯥꯌꯣꯟꯒꯤ ꯍꯦꯟꯊꯣꯏꯕꯒꯁꯨ ꯇ꯭ꯔꯦꯅꯤꯡ ꯂꯣꯏꯔꯒ ꯊꯣꯛꯂꯛꯏ꯫ ꯁꯥꯌꯣꯟꯒ ꯍꯦꯟꯊꯣꯏꯕꯒ ꯕ꯭ꯔꯦꯛꯐꯥꯁ ꯆꯥꯔꯤ꯫ ꯆꯥꯎꯕꯅ, "ꯏꯕꯨꯡꯉꯣ ꯑꯅꯤ, ꯇ꯭ꯔꯦꯅꯤꯡꯗꯨꯕꯨ ꯀꯃꯥꯏ ꯇꯧꯒꯦ?" ꯁꯥꯌꯣꯟꯅ, "ꯕꯥꯆꯧ, ꯋꯥꯁꯨ ꯋꯥꯏ, ꯅꯨꯡꯁꯨ ꯅꯨꯡꯉꯥꯏ ꯍꯥꯏꯗꯨꯅꯤ꯫" ꯍꯦꯟꯊꯣꯏꯕꯅ, "ꯅꯨꯡꯉꯥꯏꯕ ꯃꯇꯥꯡꯕꯨ ꯏꯌꯥꯎꯕꯨ ꯌꯥꯎꯗꯦꯗ ꯕꯥꯆꯧ꯫ ꯅꯈꯣꯏ ꯑꯅꯤꯅ ꯑꯥꯔꯃꯤ ꯑꯣꯏꯔꯅꯤ꯫ ꯅꯌꯥꯝꯕ ꯌꯨꯍꯦꯟꯕꯒ ꯔꯣꯍꯟꯒꯅ IAS ꯑꯣꯏꯔꯗꯤ ꯕꯥꯆꯧꯗꯤ ꯁꯤꯔꯁꯨ ꯌꯥꯔꯅꯤ꯫" "ꯀꯩꯒꯤꯅꯣ ꯑꯗꯨꯃꯥꯏꯅ ꯍꯥꯏꯗꯨꯕꯣ ꯕꯥꯆꯧ?" ꯁꯥꯌꯣꯟꯅ, "ꯕꯥꯆꯧ, ꯁꯤꯕꯒ ꯌꯥꯗ꯭ꯔꯤꯀꯣ꯫ ꯑꯩꯈꯣꯏ ꯃꯌꯥꯝꯅ ꯁꯦꯕꯥ ꯌꯥꯝ ꯇꯧꯈꯤꯗꯧꯔꯤꯅꯤꯀꯣ꯫ ꯑꯁꯨꯝꯅ ꯋꯥꯔꯤ ꯋꯥꯇꯥꯏ ꯁꯥꯟꯅꯔꯤꯉꯩꯗ ꯂꯤꯟꯊꯣꯏ ꯍꯥꯊꯨ ꯍꯥꯊꯨꯅ ꯊꯣꯛꯂꯛꯏ꯫ ꯏꯃꯥ, ꯀꯩꯗꯧꯔꯒꯦ ꯉꯁꯤꯗꯤ ꯌꯥꯝ ꯉꯜꯂꯤ ꯊꯕꯛ ꯆꯠꯄ? ꯍꯣꯝ ꯃꯤꯅꯤꯁꯇꯔꯒꯤ ꯃꯔꯤ ꯂꯩꯅꯕ ꯅꯝꯕꯔ 4 ꯃꯣꯔꯦꯗꯒꯤ ꯄꯨꯊꯣꯔꯛꯀꯅꯤ꯫ ꯑꯗꯨꯒꯤ ꯈꯔ ꯉꯟꯅ ꯆꯠꯄꯅꯤ꯫ ꯁꯥꯌꯣꯟꯅ, ꯀꯔꯤ? ꯍꯣꯝ ꯃꯤꯅꯤꯁꯇꯔꯒ ꯃꯔꯤ ꯂꯩꯅꯕ ꯅꯝꯕꯔ 4? ꯍꯦꯟꯊꯣꯏꯕꯅ, ꯂꯨꯗꯧꯔꯤꯗ ꯂꯩꯕꯥꯛꯁꯦ꯫ ꯃꯄꯤ ꯃꯄꯥ ꯑꯣꯏꯕ ꯃꯣꯏꯅ ꯑꯁꯨꯛ ꯌꯥꯝ ꯐꯠꯇ꯭ꯔꯒ ꯃꯆꯥ ꯃꯁꯨꯗꯤ ꯀꯔꯝꯅ ꯐꯅꯤ? ꯏꯃꯥ ꯆꯠꯂꯨꯈꯤꯒꯦ꯫ ꯅꯈꯣꯏ ꯌꯨꯝꯗꯒꯤ ꯆꯠꯊꯣꯛꯀꯅꯨ꯫ ꯀꯔꯤꯒꯨꯝꯕ ꯆꯠꯊꯣꯛꯂꯁꯨ ꯁꯦꯀ꯭ꯌꯨꯔꯤꯇꯤ ꯄꯨꯀꯣ꯫ ꯍꯣꯏ ꯏꯃꯥ꯫ ꯏꯃꯥ ꯆꯠꯂꯨꯈꯤꯒꯦꯀꯣ꯫ ꯂꯤꯟꯊꯣꯏ ꯆꯠꯈ꯭ꯔꯕ ꯃꯇꯨꯡ ꯔꯥꯖꯁꯨ ꯊꯕꯛ ꯆꯠꯀꯅꯤ ꯍꯥꯏꯗꯨꯅ ꯃꯆꯥꯁꯤꯡꯕꯨ ꯎꯅꯕ ꯆꯪꯂꯛꯏ ꯀꯤꯆꯟꯗ꯫ ꯀꯩꯅꯣ, ꯕꯕꯥꯁꯨ ꯊꯕꯛ ꯆꯠꯂꯒꯦ ꯍꯥꯏꯔꯣ? ꯉꯁꯤꯗꯤ ꯕꯦꯡꯒ꯭ꯂꯣꯔꯗꯒꯤ ꯃꯤ ꯈꯔ ꯂꯥꯛꯀꯅꯤ꯫ ꯃꯅꯤꯄꯨꯔꯗ ꯀꯝꯄꯅꯤ ꯑꯃ ꯁꯥꯒꯠꯅꯕ ꯃꯐꯝ ꯑꯃꯗꯤ ꯃꯗꯨꯒꯤ ꯄ꯭ꯔꯣꯁꯦꯁ ꯀꯌꯥꯒꯤ ꯋꯥꯔꯤ ꯁꯥꯟꯅꯕ꯫ ꯁꯥꯌꯣꯟꯅ, ꯕꯕꯥ, ꯀꯝꯄꯅꯤꯗꯨꯗꯤ ꯁꯦꯟꯇ꯭ꯔꯦꯜꯒꯤꯔꯥ? ꯇꯪꯈꯥꯏ ꯑꯃꯅ ꯁꯦꯟꯇ꯭ꯔꯦꯜ ꯑꯣꯏꯒꯅꯤ, ꯑꯗꯨꯒ ꯇꯪꯈꯥꯏ ꯑꯃꯅ ꯏꯄꯥꯒꯤꯅꯤ꯫ ꯑꯣ, ꯑꯩ ꯋꯥ ꯍꯥꯏꯒꯦ ꯅꯈꯣꯏ ꯑꯅꯤꯗ꯫ ꯏꯄꯥ ꯉꯁꯤꯗꯤ ꯃꯪ ꯅꯨꯡꯉꯥꯏꯇꯦ꯫ ꯅꯈꯣꯏ ꯌꯨꯝꯗꯒꯤ ꯃꯄꯥꯟ ꯊꯣꯛꯀꯅꯨ꯫ ꯅꯃꯥꯁꯨ ꯑꯩꯒꯤ ꯊꯕꯛ ꯆꯠꯍꯟꯅꯤꯡꯗꯕꯅꯤ, ꯑꯗꯨꯕꯨ ꯑꯔꯨꯕꯅꯤ ꯍꯥꯏꯗꯨꯅ ꯆꯠꯈ꯭ꯔꯦ꯫ ꯑꯗꯨꯅ ꯅꯕꯥꯅꯤꯗꯤ ꯌꯨꯝꯗꯒꯤ ꯆꯠꯊꯣꯛꯀꯅꯨꯀꯣ꯫ ꯍꯣꯏ ꯕꯕꯥ꯫ ꯐꯔꯦ ꯐꯔꯦ, ꯑꯗꯨꯗꯤ ꯏꯄꯥꯁꯨ ꯆꯠꯂꯨꯈꯤꯒꯦꯀꯣ꯫ ꯑꯁꯨꯝꯅ ꯔꯥꯖ ꯆꯠꯈ꯭ꯔꯕ ꯃꯇꯨꯡ ꯑꯅꯤꯗꯨꯁꯨ ꯔꯨꯝꯗ ꯆꯪꯂꯤ, ꯑꯗꯨꯒ ꯐꯃꯨꯡꯗ ꯐꯝꯗꯨꯅ ꯐꯣꯟ ꯅꯝꯃꯤ꯫ ꯐꯣꯟ ꯅꯝꯕ ꯌꯥꯕ ꯅꯝꯂꯕ ꯃꯇꯨꯡ ꯄꯨꯡ 12 ꯈꯔ ꯍꯦꯜꯂꯛꯄ ꯑꯗꯨꯋꯥꯏꯗ ꯍꯦꯟꯊꯣꯏꯕꯅ, ꯇꯥꯃꯣꯆꯥ, ꯃꯇꯝ ꯂꯦꯟꯕ ꯋꯥꯔꯦꯗ, ꯀꯗꯥꯏꯗꯅꯣꯃ ꯀꯣꯏꯔꯨꯁꯤꯗ꯫ ꯕꯕꯥꯅ ꯌꯨꯝꯗꯒꯤ ꯆꯠꯊꯣꯛꯀꯅꯨ ꯍꯥꯏꯔꯝꯃꯤꯗꯨꯗꯤ꯫ ꯑꯁ, ꯁꯨꯝ ꯀꯥ ꯃꯅꯨꯡꯗ ꯂꯩꯕꯁꯦ ꯕꯣꯔꯤꯡ ꯌꯥꯝ ꯆꯨꯔꯦ ꯑꯩꯗꯤ꯫ ꯉꯁꯤ ꯆꯠꯂꯒꯨꯝꯁꯦ, ꯍꯌꯦꯡ ꯑꯣꯏꯅ ꯆꯠꯂꯁꯦ꯫ ꯇꯜꯂꯦꯕ, ꯉꯥꯏꯍꯥꯛ ꯁꯨꯝ ꯀꯣꯏꯔꯨꯁꯦꯕ ꯀꯨꯏꯗꯕꯤꯗ꯫ ꯌꯥꯔꯣꯏꯕ ꯉꯁꯤꯗꯤ꯫ ꯐꯔꯦ, ꯑꯩ ꯏꯊꯟꯇ ꯆꯠꯂꯨꯒꯦ, ꯅꯪ ꯂꯩꯍꯧꯔꯣ ꯑꯗꯨꯗꯤ꯫ ꯁꯥꯌꯣꯟ ꯎꯄꯥꯏ ꯂꯩꯇ꯭ꯔꯦ, ꯆꯠꯀꯨꯝꯁꯤ ꯈꯥꯝꯕ ꯌꯥꯗ꯭ꯔꯦ ꯍꯦꯟꯊꯣꯏꯕ꯫ ꯐꯔꯦ, ꯆꯠꯂꯨꯔꯁꯤ꯫ ꯀꯨꯏꯅ ꯀꯣꯏꯕ ꯌꯥꯔꯣꯏ꯫ ꯁꯨꯝ ꯉꯥꯏꯍꯥꯛ ꯃꯥꯏꯟꯁꯦ ꯐ꯭ꯔꯦꯁ ꯑꯣꯏꯔꯒ ꯍꯜꯂꯛꯁꯤꯀꯣ꯫ ꯍꯣꯏꯕ, ꯀꯨꯏꯔꯣꯏꯕ, ꯁꯠ ꯍꯜꯂꯛꯁꯦꯕ, ꯍꯥꯏꯐꯦꯠ ꯀꯣꯏꯔꯨꯔꯒ꯫ ꯑꯩ ꯁꯦꯀ꯭ꯌꯨꯔꯤꯇꯤ ꯀꯀꯥ ꯍꯣꯏ ꯍꯥꯏꯔꯨꯒꯦꯀꯣ꯫ ꯁꯦꯀ꯭ꯌꯨꯔꯤꯇꯤꯒ ꯄꯨꯔꯣꯏ, ꯑꯩꯈꯣꯏꯁꯤꯕꯨ ꯑꯉꯥꯡ ꯃꯆꯥꯗꯧꯅ ꯁꯦꯀ꯭ꯌꯨꯔꯤꯇꯤ ꯀꯣꯏꯄꯨ ꯄꯨꯔꯒ ꯀꯣꯏꯕ ꯆꯠꯀꯗ꯭ꯔꯣ? ꯅꯪꯁꯦ ꯑꯉꯥꯡ ꯅꯠꯇ꯭ꯔꯗꯤ ꯀꯩ? ꯑꯩꯁꯦ ꯑꯉꯥꯡ ꯅꯠꯇ꯭ꯔꯕꯅꯤ, ꯄꯥꯈꯪ ꯐꯥꯔꯕ꯫ ꯑꯗꯨꯒ ꯏꯁꯥꯁꯨ ꯃꯇꯤꯛ ꯆꯥꯔꯕ ꯑꯥꯔꯃꯤ ꯀꯦꯞꯇꯦꯟꯅꯤꯅꯦ꯫ ꯑꯥꯔꯃꯤ ꯑꯣꯏꯔꯁꯨ ꯁꯦꯀ꯭ꯌꯨꯔꯤꯇꯤ ꯒꯥꯔꯗ ꯄꯨꯔꯒ ꯆꯠꯁꯦ꯫" "ꯑꯗꯨꯗꯤ ꯅꯪꯒ ꯀꯣꯏꯔꯣ ꯁꯦꯀ꯭ꯌꯨꯔꯤꯇꯤꯒ꯫ ꯑꯩꯗꯤ ꯏꯊꯟꯗ ꯕꯨꯂꯦꯠꯇ ꯆꯠꯂꯒꯦ꯫ ꯀꯣꯏꯕ ꯆꯠꯄꯗꯕꯨ ꯁꯦꯀ꯭ꯌꯨꯔꯤꯇꯤ ꯒꯥꯔꯗ ꯄꯨꯔꯒ ꯆꯠꯀꯗ꯭ꯔꯣ? ꯄꯤꯛꯇ꯭ꯔꯨ ꯄꯤꯛꯂꯤꯉꯩꯗꯒꯤ ꯑꯗꯨꯝ ꯁꯦꯀ꯭ꯌꯨꯔꯤꯇꯤ ꯒꯥꯔꯗ ꯂꯣꯏꯅꯔꯒ ꯂꯥꯛꯂꯕꯅꯤ꯫ ꯉꯁꯤꯗꯒꯤꯗꯤ ꯐ꯭ꯔꯤ ꯑꯣꯏꯖꯕ ꯌꯥꯏ ꯀꯩꯅꯣ꯫" "ꯍꯣꯏ ꯌꯥꯔꯦ, ꯄꯨꯔꯒꯨꯝꯁꯤ, ꯏꯕꯥꯅꯤ ꯑꯗꯨꯝ ꯆꯠꯂꯁꯤ꯫" "ꯑꯗꯨ ꯉꯁꯥꯏꯅ ꯍꯥꯏꯕ ꯌꯥꯗ꯭ꯔꯣ? ꯑꯩ ꯏꯔꯨꯖꯔꯨꯒꯦ, ꯅꯪꯁꯨ ꯂꯨꯖꯔꯣꯀꯣ꯫" ꯑꯁꯨꯝꯅ ꯑꯅꯤꯗꯣ ꯏꯔꯨꯖꯕ ꯂꯣꯏꯔꯕ ꯃꯇꯨꯡ ꯄꯣꯁ ꯇꯥꯕ ꯗ꯭ꯔꯦꯁ ꯁꯦꯠꯂꯒ ꯁꯦꯀ꯭ꯌꯨꯔꯤꯇꯤ ꯒꯥꯔꯗ ꯌꯥꯎꯗꯅ ꯕꯨꯂꯦꯠ ꯊꯧꯗꯨꯅ ꯀꯣꯏꯕ ꯊꯣꯛꯂꯛꯏ꯫ ꯁꯥꯌꯣꯟ ꯒꯥꯔꯤ ꯇꯣꯡꯅ ꯇꯣꯡꯅ, "ꯅꯥꯎ, ꯀꯥꯏꯗꯅꯣ ꯆꯠꯀꯦ ꯈꯜꯂꯤꯁꯦ?" "ꯇꯥꯃꯣꯒꯤ ꯑꯍꯥꯟꯕ ꯐꯥꯔꯁ ꯗꯦꯠ ꯇꯧꯐꯝꯗꯣ, ꯀꯪꯂꯥ ꯒꯥꯔꯗꯦꯟꯗꯣ ꯐꯖꯩ ꯍꯥꯏ, ꯑꯗꯨꯗ ꯑꯣꯏꯅ ꯆꯠꯁꯤ꯫" "ꯍꯣꯏ, ꯐꯔꯦ, ꯆꯠꯂꯁꯤ꯫ ꯑꯗꯨꯗ, ꯑꯗꯣ ꯒꯥꯔꯤꯗꯣ ꯇꯞꯅ ꯇꯞꯅ ꯊꯧꯀꯣ꯫" "ꯍꯣꯏꯕ, ꯊꯧꯒꯦꯕ꯫" ꯑꯁꯨꯝꯅ ꯑꯅꯤꯗꯣ ꯋꯥꯔꯤ ꯁꯥꯟꯅ ꯁꯥꯟꯅꯗꯅ ꯊꯧꯔꯤ꯫ ꯒꯥꯔꯗꯦꯟ ꯌꯧꯒꯗꯕ ꯈꯔ ꯋꯥꯠꯂꯤꯉꯩ ꯃꯤ ꯈꯔ ꯆꯤꯛꯄ, ꯂꯝꯍꯥꯡ ꯀꯩꯑꯣꯏ ꯇꯧꯕ ꯖꯒꯥ ꯑꯗꯨꯗ ꯈꯪꯍꯧꯗꯦ, ꯕꯣꯂꯦꯔꯣ ꯑꯃꯅ ꯃꯃꯥꯡꯗ ꯊꯠꯆꯤꯟꯗꯨꯅ ꯈꯥꯝꯖꯤꯜꯂꯛꯏ꯫ ꯑꯗꯨꯒ ꯒꯥꯔꯤꯗꯨꯗꯒꯤ ꯃꯤ ꯃꯔꯤ ꯀꯨꯝꯊꯔꯛꯏ꯫ ꯑꯗꯨꯒ ꯍꯦꯟꯊꯣꯏꯕ ꯉꯛꯁꯝꯒꯤ ꯐꯨꯔꯤꯠ ꯄꯥꯏꯗꯨꯅ ꯆꯦꯡꯉꯤ꯫ "ꯊꯧꯅꯥ ꯌꯥꯝ ꯐꯈꯤꯕ ꯍꯦꯔꯣ ꯑꯃ ꯉꯁꯤꯗꯤ ꯂꯥꯟꯕꯤꯕ ꯇꯥꯔꯦꯗꯅ꯫" "ꯀꯩꯅꯣ ꯍꯥꯏꯕꯤꯔꯤꯁꯤꯕꯣ? ꯑꯩꯗꯤ ꯀꯅꯥꯗꯁꯨ ꯊꯧꯅꯥ ꯐꯈꯤꯗꯦ꯫ ꯑꯗꯨꯒ ꯅꯪꯁꯨ ꯀꯅꯥꯅꯣ ꯈꯪꯗꯦ ꯑꯩꯗꯤ꯫" ꯁꯥꯌꯣꯟ ꯔꯣꯀꯤꯒꯤ ꯃꯅꯥꯛꯇ ꯆꯪꯁꯤꯜꯂꯛꯏ꯫ "ꯊꯥꯗꯣꯛꯑꯣ, ꯀꯩꯅꯣ ꯁꯣꯝ ꯇꯧꯔꯤꯁꯤꯕꯣ?" "ꯅꯊ꯭ꯋꯥꯏꯗꯣ ꯃꯥꯡꯅꯤꯡꯗ꯭ꯔꯗꯤ ꯅꯪ ꯌꯥꯎꯔꯛꯀꯅꯣ꯫" "ꯀꯩꯅꯣ ꯁꯣꯝꯅ ꯄꯥꯝꯃꯤꯁꯦ?" "ꯑꯩꯅ ꯄꯥꯝꯂꯤꯕꯁꯦ ꯃꯥꯕꯨ ꯍꯥꯠꯄ꯫ ꯃꯔꯝꯗꯤ ꯑꯩꯒꯤ ꯂꯝꯕꯤꯗ ꯌꯦꯠꯄꯒꯤ꯫" ꯍꯦꯟꯊꯣꯏꯕꯅ, "ꯀꯩꯅꯣ ꯍꯥꯏꯗꯣ? ꯑꯩꯅ ꯀꯩꯗ ꯌꯦꯠꯂꯒꯦ? ꯑꯩ ꯅꯪ ꯅꯁꯛꯀ ꯈꯪꯗꯦꯀꯣ꯫" "ꯈꯪꯗꯕꯒ ꯁꯥꯗꯅ꯫" ꯋꯥꯗꯣ ꯍꯥꯏꯔꯒ ꯀꯤꯟꯅ ꯊꯤꯜꯂꯤ ꯍꯦꯟꯊꯣꯏꯕꯗ꯫ ꯁꯥꯌꯣꯟ ꯁꯥꯎꯅ ꯔꯣꯀꯤꯗ ꯀꯤꯟꯅ ꯊꯤꯜꯂꯤ꯫ ꯔꯣꯀꯤꯒ ꯂꯥꯛꯃꯤꯟꯅꯕ ꯃꯃꯥꯟꯅꯕ ꯃꯣꯅꯤꯁ, ꯖꯦꯝꯁ ꯑꯃꯗꯤ ꯔꯣꯍꯤꯠ ꯁꯥꯌꯣꯟꯒꯤ ꯃꯅꯥꯛꯇ ꯆꯪꯁꯤꯜꯂꯛꯏ, ꯑꯗꯨꯒ ꯀꯤꯟꯅ ꯊꯤꯟꯕ ꯍꯧꯔꯛꯏ꯫ ꯁꯥꯌꯣꯟꯗꯤ ꯐꯥꯏꯠ ꯇꯝꯕ ꯑꯣꯏꯕꯅ ꯅꯨꯄꯥ ꯑꯍꯨꯝꯗꯨ ꯌꯥꯝ ꯂꯥꯏꯅ ꯐꯨꯅꯔꯤ꯫ ꯔꯣꯀꯤꯅ ꯁꯥꯎꯅ ꯍꯦꯟꯊꯣꯏꯕꯒꯤ ꯃꯅꯥꯛꯇ ꯆꯪꯁꯤꯜꯂꯛꯏ꯫ "ꯍꯦ, ꯆꯪꯁꯤꯜꯂꯛꯀꯅꯨꯀꯣ꯫ ꯑꯩ ꯃꯤ ꯐꯨꯅꯕ ꯇꯜꯂꯤꯀꯣ꯫ ꯑꯩ ꯍꯩꯁꯨ ꯍꯩꯇꯦ꯫ ꯐꯨꯅꯔꯒ ꯁꯣꯛꯂꯗꯤ ꯅꯥꯁꯨ ꯅꯥꯅꯤꯀꯣ꯫" ꯔꯣꯀꯤ ꯁꯥꯎꯅ ꯍꯦꯟꯊꯣꯏꯕꯗ ꯀꯤꯛ ꯑꯃ ꯄꯤꯁꯤꯟꯈꯤ꯫ ꯍꯦꯟꯊꯣꯏꯕ ꯂꯣꯡꯅ ꯇꯥꯏ꯫ "ꯑꯌꯣ ꯏꯃꯥ! ꯁꯤꯔꯦ! ꯑꯁ!" ꯔꯣꯀꯤ ꯂꯩꯃꯥꯏꯗ ꯇꯨꯔꯤꯕ ꯍꯦꯟꯊꯣꯏꯕꯒꯤ ꯃꯅꯥꯛꯇ ꯆꯪꯁꯤꯟꯗꯨꯅ ꯀꯤꯟꯅ ꯊꯤꯟꯒꯦ ꯇꯧꯕꯗ ꯈꯪꯍꯧꯗꯦ, ꯁꯥꯌꯣꯟꯅ ꯔꯣꯀꯤꯒꯤ ꯃꯀꯣꯛꯇ ꯀꯥꯎꯈꯤꯕ꯫ ꯁꯥꯌꯣꯟꯅ ꯍꯦꯟꯊꯣꯏꯕꯕꯨ ꯍꯧꯒꯠꯄꯤ, ꯑꯗꯨꯒ ꯇꯞꯅ ꯍꯥꯏꯔꯛꯏ, "ꯁꯣꯛꯄ꯭ꯔꯣ?" ꯍꯦꯟꯊꯣꯏꯕ ꯄꯦꯔꯤ ꯄꯦꯔꯤ, "ꯊꯕꯥꯛꯁꯦ ꯌꯥꯝ ꯅꯥꯏ꯫ ꯑꯁꯤꯒꯤ ꯃꯀꯣꯛ ꯆꯥꯛꯄꯁꯤꯅ ꯀꯥꯎꯔꯛꯄꯒꯤ꯫ ꯑꯁ!" "ꯂꯥꯎ ꯆꯠꯁꯦ꯫ ꯑꯁꯨꯝꯅ ꯑꯅꯤꯗꯣ ꯆꯠꯀꯦ ꯇꯧꯕꯗ ꯖꯦꯝꯁꯅ ꯍꯣꯀꯤ ꯁ꯭ꯇꯤꯛ ꯄꯥꯏꯗꯨꯅ ꯁꯥꯌꯣꯟꯗ ꯊꯣꯝꯒꯦ ꯇꯧꯔꯛꯏ꯫ ꯁꯥꯌꯣꯟꯅ ꯉꯥꯛꯊꯣꯛꯂꯒ ꯀꯤꯟꯅ ꯊꯤꯜꯂꯤ, ꯑꯗꯨꯒ ꯍꯣꯀꯤ ꯁ꯭ꯇꯤꯛꯇꯣ ꯄꯥꯏꯗꯨꯅ ꯖꯦꯝꯁ ꯃꯣꯅꯤꯁ ꯑꯃꯗꯤ ꯔꯣꯍꯤꯠꯄꯨ ꯐꯨꯔꯤ꯫ ꯔꯣꯀꯤ ꯁꯥꯎꯅ ꯒꯥꯔꯤ ꯃꯅꯨꯡꯗꯒꯤ ꯊꯥꯡ ꯂꯧꯊꯣꯔꯛꯂꯒ ꯍꯦꯟꯊꯣꯏꯕꯒꯤ ꯃꯅꯥꯛꯇ ꯆꯪꯁꯤꯜꯂꯛꯏ꯫ "ꯆꯪꯁꯤꯜꯂꯛꯀꯅꯣ, ꯑꯗꯨꯅ ꯊꯤꯜꯂꯗꯤ ꯑꯩ ꯁꯤꯔꯅꯤ꯫ ꯅꯪꯕꯨ ꯉꯥꯎꯕ꯭ꯔꯣ? ꯑꯩꯅ ꯀꯔꯤ ꯇꯧꯔꯒꯦ ꯅꯪꯉꯣꯟꯗ?" "ꯊꯧꯅꯥ ꯌꯥꯝ ꯐꯈꯤꯗꯥꯏ꯫ ꯑꯩ ꯁꯤꯅꯤꯡꯗ꯭ꯔꯤꯀꯣ, ꯆꯪꯁꯤꯜꯂꯛꯀꯅꯣ ꯍꯥꯏꯕꯅꯦ꯫" ꯔꯣꯀꯤ ꯍꯦꯟꯊꯣꯏꯕꯒꯤ ꯃꯅꯥꯛꯇ ꯁꯨꯝ ꯁꯨꯝ ꯆꯪꯁꯤꯜꯂꯛꯏ, ꯑꯗꯨꯒ ꯊꯥꯡꯅ ꯊꯤꯟꯖꯤꯜꯂꯤ꯫ ꯍꯦꯟꯊꯣꯏꯕ ꯃꯃꯤꯠ ꯎꯏꯁꯤꯜꯂꯒ, "ꯏꯃꯥ!" ꯍꯦꯟꯊꯣꯏꯕ ꯃꯁꯥꯗ ꯑꯅꯥꯕ ꯐꯥꯎꯔꯛꯇꯕꯗꯒꯤ ꯃꯃꯤꯠ ꯄꯥꯡꯊꯣꯔꯛꯄꯗ ꯁꯥꯌꯣꯟꯗ ꯊꯥꯡꯗꯨ ꯊꯤꯟꯗꯨꯅ ꯂꯩꯔꯝꯃꯤ꯫ ꯍꯦꯟꯊꯣꯏꯕ ꯄꯥꯈꯠꯇꯨꯅ, "ꯇꯥꯃꯣꯆꯥ!" ꯁꯥꯌꯣꯟ ꯆꯩꯅꯥ ꯈꯥꯡꯂꯒ ꯇꯞꯅ ꯉꯝꯕꯣꯏ ꯉꯝꯗꯕꯣꯏ, "ꯅꯥꯎ, ꯅꯪ ꯆꯠꯈ꯭ꯔꯣ꯫ ꯇꯥꯃꯣꯆꯥ, ꯑꯩ ꯆꯠꯂꯣꯏ꯫" ꯔꯣꯀꯤꯅ ꯍꯦꯟꯊꯣꯏꯕꯗ ꯊꯥꯡꯅ ꯊꯤꯜꯂꯛꯄꯗ ꯁꯥꯌꯣꯟ ꯆꯦꯟꯁꯤꯜꯂꯒ ꯁꯥꯌꯣꯟꯒꯤ ꯃꯁꯥꯗ ꯊꯤꯟꯈꯤꯕꯅꯤ꯫ ꯑꯗꯨꯒ ꯁꯥꯌꯣꯟ ꯔꯣꯀꯤꯗꯨ ꯁꯥꯐꯨ ꯀꯟꯅ ꯀꯥꯎꯈꯤꯕꯒꯤ ꯔꯣꯀꯤ ꯂꯩꯃꯥꯏꯗ ꯇꯨꯈꯤ꯫ ꯔꯣꯀꯤ ꯇꯨꯔꯝꯕꯗꯒꯤ ꯑꯃꯨꯛ ꯍꯧꯒꯠꯂꯛꯂꯒ ꯍꯣꯀꯤ ꯁ꯭ꯇꯤꯛꯇꯨ ꯄꯥꯏꯔꯒ ꯍꯦꯟꯊꯣꯏꯕꯒꯤ ꯃꯀꯣꯛꯇ ꯊꯣꯝꯒꯦ ꯇꯧꯔꯛꯄꯗ ꯍꯦꯟꯊꯣꯏꯕꯅ ꯍꯣꯀꯤ ꯁ꯭ꯇꯤꯛꯇꯨ ꯐꯥꯏ꯫ ꯑꯗꯨꯒ ꯔꯣꯀꯤꯗꯨ ꯀꯤꯟꯅ ꯊꯤꯜꯂꯤ꯫ ꯁꯥꯎꯒꯟꯗꯕ ꯃꯤꯅ ꯁꯥꯎꯔꯛꯂꯗꯤ ꯍꯤꯡꯆꯥꯕ ꯑꯣꯜꯂꯛꯏ ꯍꯥꯏꯗꯨꯅꯤ꯫ ꯍꯦꯟꯊꯣꯏꯕ ꯃꯄꯤ ꯆꯗꯨꯝ ꯆꯗꯨꯝ ꯇꯥꯅ ꯃꯊ꯭ꯋꯥꯏ ꯌꯥꯝꯅ ꯆꯥꯛꯅ ꯍꯣꯀꯤ ꯁ꯭ꯇꯤꯛꯇꯨꯅ ꯔꯣꯀꯤꯒꯤ ꯃꯀꯣꯛꯇ ꯍꯟꯖꯤꯟ ꯍꯟꯖꯤꯟ ꯊꯣꯝꯃꯤ꯫ ꯍꯦꯟꯊꯣꯏꯕ ꯃꯁꯥꯗꯣ ꯀꯔꯤꯅꯣ ꯈꯪꯖꯗꯦ, ꯁꯥꯎꯅꯤꯡꯕꯒ ꯆꯥꯛꯄꯒ ꯅꯨꯡꯉꯥꯏꯇꯕꯒ ꯌꯥꯟꯁꯤꯟꯈꯤꯕꯅ꯫ ꯔꯣꯀꯤ ꯍꯟꯖꯤꯟ ꯍꯟꯖꯤꯟ ꯍꯦꯟꯊꯣꯏꯕꯅ ꯍꯣꯀꯤ ꯁ꯭ꯇꯤꯛꯅ ꯊꯣꯝꯈꯤꯕꯅ ꯒ꯭ꯌꯥꯟ ꯃꯥꯡꯈ꯭ꯔꯦ꯫ ꯍꯦꯟꯊꯣꯏꯕ ꯁꯥꯌꯣꯟꯒꯤ ꯃꯅꯥꯛꯇ ꯆꯦꯟꯁꯤꯜꯂꯛꯏ꯫ ꯍꯦꯟꯊꯣꯏꯕꯗꯣ ꯍꯤꯛ ꯍꯤꯛ ꯂꯥꯎꯅ ꯀꯞꯇꯨꯅ, "ꯇꯥꯃꯣꯆꯥ, ꯇꯥꯃꯣꯆꯥ, ꯅꯥꯎ, ꯇꯥꯃꯣꯗ ꯑꯩꯒꯤ ꯐꯤꯕꯝꯁꯤꯒꯤ ꯃꯔꯝꯗ ꯄꯥꯎ ꯑꯃꯠꯇ ꯄꯤꯅꯨꯀꯣ꯫ ꯇꯥꯃꯣꯒꯤ ꯑꯦꯛꯖꯥꯝ ꯀꯥꯏꯒꯅꯤ꯫ ꯄꯤꯔꯣꯏ, ꯇꯥꯃꯣꯆꯥ, ꯄ꯭ꯔꯣꯃꯤꯁ꯫" ꯁꯥꯌꯣꯟ ꯅꯣꯡꯃꯤ ꯅꯣꯡꯃꯤ ꯍꯦꯟꯊꯣꯏꯕꯗ ꯃꯨꯟꯅ ꯌꯦꯡꯂꯒ ꯃꯃꯤꯠ ꯎꯏꯁꯤꯟꯈ꯭ꯔꯦ꯫ "ꯇꯥꯃꯣꯆꯥ, ꯇꯥꯃꯣꯆꯥ, ꯃꯤꯠ ꯄꯥꯡꯉꯨ꯫ ꯅꯪ ꯑꯗꯨꯃꯥꯏꯅ ꯇꯧꯕ ꯌꯥꯔꯣꯏ꯫ ꯃꯤꯠ ꯄꯥꯡꯉꯨ, ꯇꯥꯃꯣꯆꯥ, ꯃꯤꯠ ꯄꯥꯡꯉꯨ꯫" ꯋꯥꯗꯨ ꯍꯥꯏꯔꯒ ꯍꯦꯟꯊꯣꯏꯕꯅ ꯁꯥꯌꯣꯟꯕꯨ ꯀꯣꯟꯁꯤꯟꯗꯨꯅ ꯀꯞꯂꯤ꯫